ꯑꯁꯦꯡꯕꯅꯤ ꯃꯌꯥꯝ ꯄꯨꯝꯅꯃꯛ ꯑꯩꯈꯣꯏ ꯃꯅꯤꯄꯨꯔꯗ ꯂꯩꯔꯤꯕ ꯄ꯭ꯔꯖꯥ ꯈꯨꯗꯤꯡꯃꯛ ꯍꯧꯖꯤꯛ ꯂꯩꯔꯤꯕ ꯐꯤꯕꯝ ꯁꯤꯆꯨꯋꯦꯁꯟꯁꯤꯗ ꯑꯗꯨꯛꯀꯤ ꯃꯇꯤꯛ ꯋꯥꯅꯔꯦ ꯄꯣꯄꯨꯂꯔ ꯒꯣꯔꯃꯦꯟ ꯑꯃ ꯂꯥꯛꯄ ꯍꯥꯏꯕꯁꯤ ꯄ꯭ꯔꯖꯥꯁꯤꯡꯒꯤ ꯑꯄꯥꯝꯕꯅꯤ ꯑꯩꯈꯣꯏ ꯔꯤꯄ꯭ꯔꯖꯦꯟꯇꯦꯇꯤꯚ ꯑꯣꯏꯅ ꯂꯩꯖꯔꯤꯕ ꯑꯩꯈꯣꯏꯒꯤꯁꯨ ꯑꯄꯥꯝꯕꯅꯤ ꯑꯗꯨꯕꯨ ꯂꯩꯔꯤꯕ ꯀ꯭ꯔꯥꯏꯁꯤꯁꯁꯦ ꯈꯤꯇꯪ ꯀ꯭ꯔꯨꯁꯤꯌꯦꯜ ꯑꯣꯏꯕꯅꯤꯅ ꯈꯤꯇꯪ ꯃꯇꯝ ꯂꯧꯕꯒꯤ ꯋꯥꯅꯤ ꯑꯗꯨꯕꯨ ꯁꯦꯟꯇ꯭ꯔꯦꯜ ꯒꯣꯔꯃꯦꯟꯠꯒꯤ ꯑꯗꯨꯒꯨꯝꯕ ꯀꯌꯥ ꯑꯃ ꯊꯝꯃꯛꯑꯒꯁꯨ ꯍꯥꯏꯕꯤꯔꯤꯕ ꯀꯃꯦꯟꯠꯇꯨꯗ ꯃꯈꯥ ꯇꯥꯅ ꯌꯦꯡꯕꯤꯌꯨ ꯑꯗꯨꯕꯨ ꯑꯊꯨꯕ ꯃꯇꯝꯗ ꯁꯣꯂꯨꯁꯟ ꯑꯃꯗꯤ ꯄꯨꯔꯛꯀꯅꯤ ꯍꯥꯏꯅ ꯃꯣꯏꯒꯤ ꯀꯃꯦꯟꯠꯇ ꯑꯗꯨꯝ ꯌꯥꯎꯕꯅꯤ ꯂꯥꯁꯀꯤ ꯑꯗꯨꯅ ꯑꯊꯨꯕ ꯃꯇꯝꯗ ꯑꯩꯈꯣꯏꯒꯤ ꯁꯣꯂꯨꯁꯟꯁꯤ ꯄꯨꯔꯛꯑꯒ ꯁꯔꯀꯥꯔꯗ ꯏꯊꯣꯛꯄ ꯁꯦꯝꯒꯠꯄꯤꯔꯥ ꯍꯥꯏꯅ ꯑꯗꯨꯃꯗꯤ ꯑꯩꯒꯤ ꯋꯥꯈꯜ ꯑꯩꯈꯣꯏꯒꯤ ꯂꯝꯒꯤ ꯀꯩꯅꯣꯁꯤ ꯁꯨꯃꯥꯡ ꯀꯩꯀꯥꯁꯤ ꯃꯌꯥꯝꯁꯤ ꯂꯩꯁꯤꯜꯂꯛꯇꯕ ꯃꯤꯒꯤ ꯃꯁꯤꯡ ꯁꯨꯝ ꯍꯦꯟꯒꯠꯂꯛꯄꯅ ꯃꯔꯝ ꯑꯣꯏꯔꯀꯥꯟꯗ ꯑꯗꯨꯅ ꯀꯝꯃꯨꯅꯤꯇꯤ ꯍꯣꯜꯁꯤ ꯌꯥꯝ ꯗꯔꯀꯥꯔ ꯂꯩꯔꯛꯄ ꯃꯇꯝꯒꯤ ꯀꯔꯤꯒꯨꯝꯕ ꯂꯨꯍꯣꯡ ꯈꯩꯔꯣꯡꯕ ꯈꯪꯗꯦ ꯑꯗꯒꯤ ꯀꯔꯃ ꯁꯣꯔꯥꯠ ꯅꯨꯡꯔꯥꯠ ꯈꯪꯗꯦ ꯑꯃ ꯍꯦꯛ ꯇꯧꯕꯗ ꯀꯝꯃꯨꯅꯤꯇꯤ ꯍꯣꯜꯁꯤ ꯂꯩꯇ꯭ꯔꯒꯗꯤ ꯌꯥꯝ ꯈꯨꯗꯣꯡꯆꯥꯗꯕ ꯂꯩꯀꯥꯏ ꯂꯩꯀꯥꯏꯗ ꯊꯦꯡꯅꯔꯛꯄ ꯑꯗꯨꯅ ꯀꯝꯃꯨꯅꯤꯇꯤ ꯍꯣꯜꯁꯤ ꯌꯥꯝꯅ ꯃꯔꯨꯑꯣꯏꯕ ꯑꯗꯨꯝ ꯍꯣꯜ ꯑꯃ ꯑꯣꯏꯔꯦ ꯍꯧꯖꯤꯛ ꯑꯗꯨꯝ ꯑꯃ ꯗꯔꯀꯥꯔ ꯂꯩꯔꯦ ꯑꯗꯨꯅ ꯃꯁꯤ ꯍꯥꯟꯅ ꯂꯩꯕꯤꯔꯝꯕ ꯑꯩꯈꯣꯏꯒꯤ ꯃꯤꯅꯤꯁꯇꯔꯁꯨ ꯑꯣꯏꯕꯤꯔꯝꯕ ꯑꯦꯛꯁ ꯑꯦꯝ ꯑꯦꯜ ꯑꯦ ꯍꯥꯏꯇꯥꯔꯦ ꯃꯣꯏꯅ ꯍꯥꯟꯅ ꯍꯧꯒꯠꯄꯤꯔꯝꯕꯗꯤ ꯁꯥꯕ ꯑꯗꯨꯕꯨ ꯐꯤꯅꯤꯁꯤꯡꯁꯤ ꯍꯥꯟꯅ ꯂꯩꯔꯝꯕ ꯃꯇꯝ ꯑꯆꯨꯝꯕ ꯃꯑꯣꯡꯗ ꯉꯁꯤ ꯑꯩꯅ ꯑꯃꯨꯛ ꯂꯣꯏꯁꯤꯟꯖꯕꯅꯤ ꯃꯌꯥꯝꯒꯤ ꯇꯥꯟꯅꯖꯔꯀꯥꯟꯗ ꯑꯩꯈꯣꯏꯒꯤ ꯂꯩꯀꯥꯏꯁꯤꯒꯤ ꯂꯩꯔꯤꯕ ꯑꯍꯜ ꯂꯃꯟꯁꯤꯡ ꯑꯗꯩ ꯏꯃꯥ ꯏꯕꯦꯜꯁꯤꯡ ꯃꯌꯥꯝꯒ ꯇꯥꯟꯅꯔꯀꯥꯟꯗ ꯀ꯭ꯂꯕꯀꯤ ꯂꯩꯔꯤꯕ ꯃꯤꯑꯣꯏꯁꯤꯡꯁꯤꯒ ꯇꯥꯟꯅꯔꯀꯥꯟꯗ ꯉꯁꯤꯗꯤ ꯐꯤꯕꯝꯁꯤ ꯌꯧꯅꯕ ꯍꯣꯠꯅꯖꯕꯅꯤ ꯍꯥꯟꯅꯗꯤ ꯁꯨꯃꯥꯏꯅ ꯔꯪ ꯊꯥꯗꯅ ꯄꯦꯟꯁꯤꯜ ꯊꯥꯗꯅ ꯈꯣꯠꯇꯅ ꯕꯤꯜ ꯍꯥꯞꯇꯅ ꯂꯩꯔꯝꯗꯦ ꯆꯥꯔꯖ ꯌꯥꯎꯔꯝꯗꯦ ꯑꯗꯨꯝ ꯆꯥꯔꯖ ꯊꯥꯕ ꯄꯦꯟꯁꯤꯜ ꯊꯥꯖꯤꯟꯕ ꯕꯤꯜ ꯍꯥꯞꯄ ꯁꯤ ꯃꯌꯥꯝꯁꯤ ꯌꯥꯝ ꯇꯥꯟꯅꯒꯅ ꯃꯇꯝ ꯆꯨꯅꯧ ꯁꯦꯝꯒꯠꯆꯕꯅꯤ ꯃꯁꯤꯗ ꯌꯥꯝꯅ ꯆꯥꯎꯅ ꯂꯩꯕꯤꯔꯤꯕ ꯑꯍꯜ ꯂꯃꯟꯁꯤꯡ ꯁꯤꯡꯂꯨꯞꯀꯤ ꯈꯪꯗꯦ ꯑꯗꯨꯒꯤ ꯈꯪꯗꯦ ꯑꯗꯩ ꯏꯃꯥ ꯏꯕꯦꯜꯁꯤꯡ ꯌꯥꯝꯅ ꯇꯁꯦꯡꯕ ꯋꯥꯐꯝꯅꯤ ꯍꯟꯗꯛꯁꯤ ꯂꯥꯏꯕꯛ ꯊꯤꯕ ꯍꯥꯏꯇꯥꯔꯦ ꯏꯁꯤꯡ ꯏꯆꯥꯎꯁꯤ ꯊꯣꯛꯄ ꯑꯗꯨꯒ ꯋꯥꯀꯩ ꯀꯦꯟꯗ꯭ꯔꯁꯦ ꯑꯌꯥꯝꯕ ꯃꯇꯝꯗ ꯏꯁꯤꯡ ꯏꯆꯥꯎꯁꯤ ꯃꯥꯌꯣꯛꯅꯩ ꯏꯁꯤꯡ ꯏꯆꯥꯎꯁꯤꯅ ꯃꯔꯝ ꯑꯣꯏꯔꯀꯥꯟꯗ ꯂꯝꯕꯤ ꯊꯣꯡꯁꯤ ꯑꯗꯨꯛꯀꯤ ꯃꯇꯤꯛ ꯁꯣꯛꯑꯦ ꯆꯠꯄꯗ ꯑꯗꯨꯛꯀꯤ ꯃꯇꯤꯛ ꯅꯨꯡꯉꯥꯏꯇ꯭ꯔꯦ ꯑꯅꯥ ꯑꯌꯦꯛ ꯈꯪꯗꯦ ꯑꯃ ꯈꯪꯗꯦ ꯑꯗꯨꯒꯤ ꯃꯊꯛꯇ ꯑꯦꯛꯁꯤꯗꯦꯟ ꯊꯣꯛꯇꯨꯅ ꯁꯤꯕ ꯅꯥꯕ ꯐꯥꯎꯕ ꯌꯥꯎꯔꯕ ꯉꯥꯛꯇꯅꯤ ꯑꯗꯨꯕꯨ ꯍꯧꯖꯤꯛ ꯁꯦꯝꯒꯠ ꯁꯥꯒꯠꯅꯕ ꯇꯧꯕꯁꯤ ꯑꯩꯈꯣꯏ ꯂꯣꯏꯅ ꯄ꯭ꯂꯥꯟꯗꯤ ꯂꯣꯏꯔꯕꯅꯤ ꯑꯌꯥꯝꯕ ꯃꯃꯥꯡꯒꯤ ꯂꯩꯔꯝꯕ ꯒꯣꯔꯃꯦꯟꯗꯨꯅ ꯑꯩꯈꯣꯏꯒꯤ ꯏꯁꯇꯣꯟ ꯍꯥꯏꯕ ꯀꯝꯄꯅꯤꯗ ꯁꯤꯖꯤꯟꯅꯔꯀꯥꯟꯗ ꯂꯝꯕꯤ ꯊꯣꯡꯁꯤ ꯁꯦꯝꯒꯗꯕꯅꯤ ꯑꯩꯒꯤ ꯀꯦꯟꯗ꯭ꯔꯒꯤ ꯑꯣꯏꯅ ꯂꯝꯕꯤ 50 ꯐꯥꯎꯕ ꯁꯦꯝꯒꯗꯕ ꯂꯝꯕꯤ 50 ꯐꯖꯅ ꯁꯦꯝꯕ ꯍꯧꯔꯝꯗꯥꯏꯁꯤꯗ ꯑꯃꯨꯛꯁꯨ ꯅꯣꯡ ꯆꯨꯁꯤꯜꯂꯛꯄ ꯑꯩꯈꯣꯏ ꯁꯦꯝꯕꯗꯤ ꯍꯧꯒꯠꯂꯕꯅꯤ ꯁꯝꯅ ꯍꯥꯏꯔꯀꯥꯟꯗ ꯈꯨꯃꯟ ꯂꯝꯄꯥꯛꯀꯤ ꯃꯁꯥꯡꯗꯤ ꯌꯥꯗꯕꯅ ꯂꯣꯏꯅ ꯊꯨꯒꯥꯏꯔꯒ ꯀꯣꯏꯂꯥꯁ ꯊꯥꯕ ꯍꯧꯔꯀꯥꯟꯁꯤꯗ ꯑꯃꯨꯛ ꯅꯣꯡꯁꯤꯒꯤ ꯐꯤꯕꯝꯁꯤꯗ ꯑꯃꯨꯛ ꯇꯧꯕꯅꯤ ꯑꯗꯨꯒ ꯁꯤꯗ ꯂꯩꯔꯤꯕ ꯁꯤ ꯆꯦꯛꯀꯣꯟꯒꯤ ꯂꯝꯕꯤ ꯀꯔꯤ ꯀꯔꯥ ꯂꯣꯏꯅ ꯅꯍꯥꯟ ꯂꯝꯕꯤ ꯌꯦꯡꯁꯤꯟꯕ ꯍꯧꯔꯕꯅꯤ ꯀꯣꯏꯂꯥꯁ ꯊꯥꯅꯕ ꯍꯥꯏꯅ ꯑꯗꯨ ꯇꯉꯥꯏ ꯐꯗꯅ ꯑꯗꯨ ꯅꯣꯡꯁꯤꯅ ꯃꯔꯝ ꯑꯣꯏꯔꯀꯥꯟꯗ ꯃꯗꯨꯁꯨ ꯄꯟꯅ ꯂꯩꯔꯦ ꯑꯗꯨ ꯄ꯭ꯂꯥꯟꯗꯤ ꯂꯣꯏꯅ ꯂꯩꯖꯔꯦ ꯑꯩꯈꯣꯏ ꯁꯣꯏꯗꯅ ꯍꯟꯗꯛꯀꯤ ꯊꯥ ꯑꯃꯅꯤꯁꯤꯗ ꯅꯣꯡ ꯍꯦꯛ ꯍꯥꯡꯕꯒ ꯂꯝꯕꯤꯁꯤꯡ ꯑꯁꯤ ꯑꯌꯥꯝꯕ ꯁꯦꯝꯅꯕꯒꯤ ꯑꯩꯈꯣꯏ ꯄꯥꯏꯈꯠꯅꯕꯒꯤ ꯂꯥꯛꯀꯅꯤ